ꯏꯃꯦꯖ ꯇꯤꯚꯤ ꯃꯤꯠꯌꯦꯡ ꯇꯥꯕꯤꯔꯤꯕꯁꯤꯡꯕꯨ ꯅꯣꯡꯃꯥꯏꯊꯦꯝ ꯀꯥꯖꯜꯅ ꯈꯨꯔꯨꯝꯖꯔꯤ꯫ ꯍꯧꯖꯤꯛ ꯅꯨꯡꯊꯤꯜꯒꯤ ꯑꯣꯏꯕ ꯄꯥꯎ ꯄꯤꯖꯔꯤ꯫ ꯉꯔꯥꯡ ꯂꯤꯂꯣꯡꯗ ꯊꯣꯛꯈꯤꯕ ꯄꯥꯝꯗꯕ ꯊꯧꯗꯣꯛ ꯑꯗꯨꯒ ꯃꯔꯤ ꯂꯩꯅꯅ ꯂꯩꯉꯥꯛꯅ ꯃꯈꯥ ꯇꯥꯅ ꯄꯥꯝꯗꯕ ꯊꯧꯗꯣꯛ ꯊꯣꯛꯂꯛꯇꯅꯕ ꯃꯅꯤꯄꯨꯔꯒꯤ ꯇꯝꯄꯥꯛꯀꯤ ꯗꯤꯁꯇ꯭ꯔꯤꯛꯁꯤꯡꯗ ꯄꯕ꯭ꯂꯤꯛ ꯀꯔꯐ꯭ꯌꯨ ꯊꯝꯈꯤꯕꯒꯤ ꯁꯔꯨꯛ ꯑꯃ ꯑꯣꯏꯅ ꯕꯤꯁꯅꯨꯄꯨꯔ ꯗꯤꯁꯇ꯭ꯔꯤꯛꯀꯤ ꯑꯣꯏꯅꯁꯨ ꯗꯤꯁꯇ꯭ꯔꯤꯛ ꯃꯦꯖꯤꯁꯇ꯭ꯔꯦꯠꯅ ꯗꯤꯁꯇ꯭ꯔꯤꯛ ꯑꯁꯤꯗ ꯃꯄꯨꯡ ꯐꯥꯅ ꯀꯔꯐ꯭ꯌꯨ ꯊꯝꯖꯤꯟꯈ꯭ꯔꯦ꯫ ꯗꯤꯁꯇ꯭ꯔꯤꯛ ꯃꯦꯖꯤꯁꯇ꯭ꯔꯦꯠꯅ ꯊꯣꯛꯈꯤꯕ ꯑꯣꯔꯗꯔ ꯑꯗꯨꯗ ꯀꯔꯐ꯭ꯌꯨ ꯃꯅꯨꯡꯗ ꯇꯉꯥꯏꯐꯗꯕ ꯑꯦꯁꯦꯟꯁꯤꯌꯦꯜ ꯁꯔꯚꯤꯁꯁꯤꯡ, health, PHED, municipality official staffs, transportation of food ꯑꯃꯗꯤ ꯃꯩ ꯏꯁꯤꯡꯒꯤ ꯑꯣꯏꯅ ꯀꯣꯝꯊꯣꯛꯀꯅꯤ ꯍꯥꯏꯔꯤ꯫ ꯀꯔꯐ꯭ꯌꯨ ꯂꯩꯈꯤꯕꯅ ꯃꯔꯝ ꯑꯣꯏꯔꯒ ꯗꯤꯁꯇ꯭ꯔꯤꯛ ꯑꯁꯤꯒꯤ ꯀꯩꯊꯦꯜꯁꯤꯡ ꯊꯣꯡ ꯂꯣꯟꯅꯈꯤ, ꯗꯨꯀꯥꯟꯁꯤꯡ ꯊꯣꯡ ꯂꯣꯟꯅꯈꯤ ꯑꯃꯗꯤ ꯂꯝꯕꯤꯗꯁꯨ ꯇꯉꯥꯏꯐꯗꯕ ꯑꯦꯁꯦꯟꯁꯤꯌꯦꯜ ꯁꯔꯚꯤꯁꯀꯤ ꯅꯠꯇꯅ ꯒꯥꯔꯤ ꯆꯦꯟꯅꯈꯤꯗꯦ, ꯃꯤ ꯆꯠꯅꯈꯤꯗꯦ꯫ ꯄꯨꯂꯤꯁꯅꯁꯨ ꯄꯥꯝꯗꯕ ꯊꯧꯗꯣꯛꯁꯤꯡ ꯊꯣꯛꯇꯅꯕ ꯆꯦꯛꯁꯤꯟꯅ ꯉꯥꯛ ꯁꯦꯟꯗꯨꯅ ꯂꯩꯈꯤ꯫ ꯀꯔꯐ꯭ꯌꯨꯅ ꯃꯔꯝ ꯑꯣꯏꯔꯒ ꯀꯛꯆꯤꯡ ꯕꯖꯥꯔ ꯗꯨꯀꯥꯟꯁꯤꯡ ꯊꯣꯡ ꯂꯣꯟꯅꯈꯤ, ꯂꯝꯕꯤꯗ ꯑꯦꯁꯦꯟꯁꯤꯌꯦꯜ ꯁꯔꯚꯤꯁ ꯑꯃꯗꯤ ꯂꯅꯥꯏ ꯒꯥꯔꯤ ꯃꯔꯛ ꯃꯔꯛꯇ ꯆꯠꯄ ꯅꯠꯇꯅ ꯃꯤ ꯏꯇꯥꯛ ꯇꯥꯈꯤ꯫ ꯇꯦꯡꯅꯧꯄꯜ ꯗꯤꯁꯇ꯭ꯔꯤꯛꯀꯤ ꯃꯣꯔꯦꯅ ꯁꯦꯀ꯭ꯌꯨꯔꯤꯇꯤ ꯄꯥꯔꯁꯣꯅꯦꯜꯁꯤꯡꯒꯤ ꯃꯊꯛꯇ ꯆꯠꯊꯔꯛꯈꯤꯕ ꯑꯦꯇꯦꯛꯇ ꯁꯣꯛꯇꯨꯅ ꯔꯤꯝꯁ ꯍꯣꯁꯄꯤꯇꯥꯜꯗ ꯂꯥꯌꯦꯡꯂꯤꯕ ꯁ꯭ꯇꯦꯠ ꯁꯦꯀ꯭ꯌꯨꯔꯤꯇꯤ ꯄꯥꯔꯁꯣꯅꯦꯜ ꯑꯃꯁꯨꯡ BSF ꯖꯋꯥꯟꯁꯤꯡꯒꯤ ꯐꯤꯕꯝ ꯆꯤꯐ ꯃꯤꯅꯤꯁꯇꯔ ꯑꯦꯟ ꯕꯤꯔꯦꯟꯅ ꯆꯠꯇꯨꯅ ꯌꯦꯡꯁꯤꯟꯈ꯭ꯔꯦ꯫ ꯈꯣꯡꯆꯠꯇꯨꯗ ꯆꯤꯐ ꯃꯤꯅꯤꯁꯇꯔꯅ ꯐꯣꯡꯗꯣꯛꯈꯤꯕꯗ, ꯁꯦꯀ꯭ꯌꯨꯔꯤꯇꯤ ꯄꯥꯔꯁꯣꯅꯦꯜꯁꯤꯡꯒꯤ ꯃꯊꯛꯇ ꯆꯠꯊꯈꯤꯕ ꯑꯦꯇꯦꯛ ꯑꯗꯨꯗ ꯇꯦꯔꯣꯔꯤꯁꯁꯤꯡ ꯑꯗꯨꯅ ꯑꯐꯕ ꯈꯨꯠꯁꯨ ꯈꯨꯠꯂꯥꯏꯁꯤꯡ ꯁꯤꯖꯤꯟꯅꯈꯤ, ꯑꯗꯨꯕꯨ ꯁꯦꯟꯇ꯭ꯔꯦꯜ ꯑꯃꯁꯨꯡ ꯁ꯭ꯇꯦꯠ ꯐꯣꯔꯁꯅ ꯃꯈꯣꯏꯕꯨ ꯃꯥꯌꯣꯛꯅꯈꯤ꯫ ꯃꯐꯝ ꯑꯗꯨꯗ ꯑꯣꯄꯔꯦꯁꯟ ꯄꯥꯛ ꯁꯟꯅ ꯆꯠꯊꯔꯤ ꯑꯃꯗꯤ ꯑꯍꯦꯟꯕ ꯐꯣꯔꯁꯁꯤꯡ ꯊꯥꯖꯤꯟꯈ꯭ꯔꯦ ꯍꯥꯏꯈꯤ꯫ ꯑꯃꯔꯣꯝꯗꯁꯨ, ꯉꯔꯥꯡ ꯂꯤꯂꯣꯡꯗ ꯊꯣꯛꯈꯤꯕ ꯂꯥꯏꯕꯛ ꯊꯤꯕ ꯊꯧꯗꯣꯛ ꯑꯗꯨꯗ ꯑꯁꯣꯛ ꯑꯄꯟ ꯅꯪꯈꯤꯕꯁꯤꯡ ꯑꯗꯨꯕꯨꯁꯨ ꯆꯤꯐ ꯃꯤꯅꯤꯁꯇꯔꯅ ꯔꯥꯖ ꯃꯦꯗꯤꯁꯤꯇꯤꯗ ꯆꯠꯇꯨꯅ ꯌꯦꯡꯁꯤꯟꯈꯤ꯫ ꯈꯣꯡꯆꯠ ꯑꯗꯨꯒ ꯃꯔꯤ ꯂꯩꯅꯅ ꯆꯤꯐ ꯃꯤꯅꯤꯁꯇꯔꯅ ꯐꯣꯡꯗꯣꯛꯈꯤꯕꯗ, ꯍꯧꯖꯤꯛ ꯃꯅꯤꯄꯨꯔ ꯑꯁꯤ ꯑꯔꯨꯕ ꯇꯥꯡꯀꯛ ꯑꯃ ꯊꯦꯡꯅꯔꯤꯕꯅꯤ꯫ ꯑꯁꯤꯒꯨꯝꯕ ꯃꯅꯤꯄꯨꯔꯕꯨ ꯊꯨꯒꯥꯏꯅꯕ ꯍꯣꯠꯅꯔꯤꯕ ꯀꯥꯡꯕꯨꯕꯨ ꯊꯦꯡꯅꯅꯕ ꯍꯣꯠꯅꯕꯒꯤ ꯃꯍꯨꯠꯇ ꯑꯩꯈꯣꯏ ꯃꯁꯦꯜ ꯑꯣꯟꯁꯤꯟꯅꯗꯨꯅ ꯑꯃꯒ ꯑꯃꯒ ꯅꯨꯡꯁꯤꯅꯗꯅꯕ ꯈꯠꯅꯅꯕ ꯃꯈꯨꯠꯇ ꯑꯥꯏꯟ ꯄꯥꯏꯔꯒ ꯃꯤ ꯍꯥꯠꯂꯦ, ꯃꯤ ꯐꯨꯔꯦ, ꯃꯁꯤꯕꯨ ꯀꯔꯤꯅꯣ? ꯀꯔꯤꯒꯨꯝꯕ ꯃꯁꯤꯗ ꯂꯩꯉꯥꯛꯅ ꯇꯉꯥꯏꯐꯗꯕ ꯊꯕꯛ ꯇꯧꯔꯛꯂꯕꯗꯤ ꯃꯈꯣꯏ ꯋꯥꯔꯧꯒꯅꯤ ꯍꯥꯏꯅꯁꯨ ꯐꯣꯡꯗꯣꯛꯈꯤ꯫ ꯁꯨꯃꯥꯏꯅ ꯑꯩꯈꯣꯏ ꯂꯩꯔꯒ, ꯁꯨꯝ ꯌꯦꯡꯉꯒꯗꯤ ꯂꯩꯔꯔꯣꯏ꯫ ꯌꯦꯛꯅꯕꯗꯨ ꯊꯦꯡꯅꯁꯦꯕ꯫ ꯌꯦꯛꯅꯕ ꯀꯅꯥꯅꯣ ꯍꯥꯏꯗꯨ ꯃꯁꯛ ꯈꯪꯉꯀꯥꯟꯗ ꯌꯦꯛꯅꯕꯗꯨ ꯊꯦꯡꯅꯁꯦꯕ꯫ ꯌꯦꯛꯅꯕꯗꯨꯒ ꯊꯦꯡꯅꯕꯒꯤ ꯃꯍꯨꯠꯇ ꯑꯩꯈꯣꯏ ꯃꯁꯦꯟ ꯁꯤꯗꯩꯗ ꯊꯦꯡꯅꯗꯅ, ꯁꯣ ꯇꯧꯗꯅ, ꯃꯁꯤꯗꯩꯗ ꯍꯦꯔꯣ ꯁꯥꯗꯅ ꯐꯤꯂꯝ ꯀꯥꯞꯄꯒꯤ ꯇꯥꯏꯞꯇ ꯇꯧꯔꯀꯥꯟꯗ ꯃꯅꯤꯄꯨꯔ ꯀꯜꯂꯣꯏꯌꯦꯕꯀꯣ꯫ ꯃꯅꯤꯄꯨꯔ ꯀꯜꯂꯣꯏ꯫ ꯃꯅꯤꯄꯨꯔ ꯀꯟꯖꯦꯔꯗꯤ ꯀ꯭ꯔꯛ ꯀ꯭ꯔꯛ ꯌꯥ ꯆꯤꯛꯑꯀꯥꯟꯗ, ꯃꯅꯨꯡꯗ ꯋꯥꯔꯤ ꯁꯥꯔꯀꯥꯟꯗ, ꯄ꯭ꯂꯥꯅꯤꯡ ꯌꯥꯎꯔꯀꯥꯟꯗ, ꯃꯗꯨꯒꯤ ꯁ꯭ꯇ꯭ꯔꯦꯇꯦꯖꯤ ꯌꯥꯜꯂꯀꯥꯟꯗ, ꯃꯗꯨꯒꯤ ꯑꯩꯈꯣꯏ ꯒ꯭ꯔꯨꯞ ꯁꯦꯝꯃꯀꯥꯟꯗ, ꯇꯤꯝ ꯁꯦꯝꯃꯀꯥꯟꯗ, ꯃꯗꯨ ꯊꯦꯡꯅꯔꯀꯥꯟꯗ ꯃꯅꯤꯄꯨꯔ ꯀꯟꯒꯗꯕꯅꯦꯕ꯫ ꯑꯩ ꯍꯥꯏꯂꯤ ꯑꯩ ꯑꯞꯁꯦꯠ ꯑꯣꯏ꯫ ꯑꯩꯈꯣꯏꯒꯤ ꯄ꯭ꯔꯖꯥ ꯈꯔꯁꯦ, ꯄ꯭ꯂꯤꯖ, ꯈꯤꯇꯪ ꯍꯥꯏꯕꯗ ꯚꯥꯞ ꯇꯥꯅꯔꯁꯤ꯫ ꯁꯤꯗꯒꯤ ꯀꯔꯤꯒꯨꯝꯕ ꯑꯩꯈꯣꯏ ꯒꯣꯔꯃꯦꯟꯒꯤ ꯇꯧꯐꯝ ꯊꯣꯛꯄ ꯑꯩꯈꯣꯏꯗꯤ ꯇꯧꯔꯅꯤ꯫ ꯇꯧꯕꯗꯨꯗ, ꯌꯦꯁ, ꯅꯣꯏꯁꯨ ꯈꯨꯠꯂꯥꯏ ꯄꯥꯏꯕꯅꯤꯅ ꯇꯧꯒꯦ ꯇꯧꯔꯣ, ꯑꯩꯈꯣꯏꯁꯨ ꯈꯨꯠꯂꯥꯏ ꯄꯥꯏꯕꯅꯤꯅ ꯇꯧꯒꯦ ꯇꯧꯔꯣ꯫ ꯌꯦꯁ, ꯃꯥꯡꯖꯕ ꯀꯅꯥ ꯃꯥꯡꯖꯒꯅꯤ? ꯑꯩꯈꯣꯏ ꯃꯥꯡꯖꯒꯅꯤ꯫ ꯑꯗꯨꯅ ꯁꯤꯗꯤ ꯍꯦꯟꯃꯟꯈ꯭ꯔꯦ꯫ ꯈꯨꯠꯅ ꯍꯦꯛꯇ, ꯑꯩꯅ ꯅꯍꯥꯟ ꯍꯥꯏꯕꯗ, ꯑꯥꯏꯟꯁꯦ ꯈꯨꯠꯅ ꯄꯥꯏꯕꯤꯒꯅꯨ꯫ ꯀꯔꯤꯒꯨꯝꯕ ꯅꯈꯣꯏꯅ ꯆꯤꯡꯅꯕ ꯇꯧꯅꯤꯡꯕ ꯂꯩꯔꯒꯁꯨ ꯃꯗꯨꯒꯤ ꯄꯣꯠꯁꯦ ꯅꯈꯣꯏ ꯀꯩꯅꯣꯗ ꯍꯥꯏꯕꯤꯌꯣ, ꯄꯨꯂꯤꯁꯇ ꯍꯥꯏꯕꯤꯌꯣ, ꯅꯠꯇ꯭ꯔꯒ ꯑꯣꯊꯣꯔꯤꯇꯤꯁꯤꯡꯗ ꯍꯥꯏꯕꯤꯌꯣ, ꯑꯩꯈꯣꯏ ꯑꯦꯛꯁꯟ ꯂꯧꯒꯦ ꯍꯥꯏꯅ ꯀꯌꯥꯔꯛ ꯍꯟꯅ ꯍꯥꯏꯖꯔꯦ꯫ ꯆꯍꯤ ꯅꯧꯔꯤꯕꯤ ꯅꯨꯄꯤ ꯃꯆꯥ ꯑꯃꯗ ꯕ꯭ꯂꯦꯛꯃꯦꯜ ꯇꯧꯕꯤꯔꯦ ꯍꯥꯏꯕꯒꯤ ꯃꯔꯥꯜꯗ ꯑꯔꯥꯝꯕꯥꯏ ꯇꯦꯡꯒꯣꯜ ꯀꯛꯆꯤꯡ ꯌꯨꯅꯤꯠ 26ꯀꯤ ꯊꯧꯃꯤꯁꯤꯡꯅꯤ ꯍꯥꯏꯖꯕ ꯃꯤꯑꯣꯏꯁꯤꯡꯅ ꯅꯍꯥ ꯃꯥꯄꯟ ꯐꯥꯔꯒ ꯋꯥꯍꯪ ꯄꯥꯎꯍꯪ ꯇꯧꯕꯒꯤꯅꯤ ꯍꯥꯏꯅ ꯐꯨꯕꯗ ꯃꯤꯑꯣꯏ ꯑꯃ ꯁꯤꯔꯦ꯫ ꯂꯩꯈꯤꯗ꯭ꯔꯕ ꯃꯤꯑꯣꯏ ꯑꯗꯨ ꯍꯥꯎꯕꯝ ꯅꯥꯎꯆꯥ ꯑꯦꯂꯥꯏꯁ ꯈꯣꯏꯅꯥꯎ, ꯆꯍꯤ 35, ꯑꯄꯣꯛꯄ ꯂꯩꯈꯤꯗ꯭ꯔꯕ ꯍꯥꯎꯕꯝ ꯃꯅꯤ ꯃꯨꯛꯇꯥ ꯀꯧꯏ, ꯇꯦꯖꯄꯨꯔ ꯃꯌꯥꯏ ꯂꯩꯀꯥꯏ, ꯀꯛꯆꯤꯡ ꯗꯤꯁꯇ꯭ꯔꯤꯛꯇꯒꯤꯅꯤ ꯍꯥꯏꯔꯤ꯫ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯉꯁꯤ ꯇꯦꯖꯄꯨꯔ ꯃꯌꯥꯏ ꯂꯩꯀꯥꯏ ꯄ꯭ꯔꯥꯏꯃꯥꯔꯤ ꯁ꯭ꯀꯨꯜ ꯂꯝꯄꯥꯛꯇ ꯃꯤꯌꯥꯝꯒꯤ ꯃꯤꯐꯝ ꯑꯃ ꯄꯥꯡꯊꯣꯛꯇꯨꯅ Joint Action Committee Against Virtual Killing of Haobam Naocha and Virtual Torturing of Other Eight Person ꯀꯧꯕ ꯑꯃ ꯁꯦꯝꯈ꯭ꯔꯦ꯫ ꯀꯛꯆꯤꯡ ꯄꯨꯂꯤꯁꯅ ꯃꯤꯁꯤ ꯑꯗꯨꯒ ꯃꯔꯤ ꯂꯩꯅꯅ ꯃꯤꯑꯣꯏ 12 ꯑꯃꯁꯨ ꯐꯥꯒꯠꯂꯦ ꯍꯥꯏꯔꯤ꯫ ꯃꯤꯁꯤ ꯑꯁꯤꯒ ꯃꯔꯤ ꯂꯩꯅꯅ ꯉꯁꯤ ꯑꯌꯨꯛ ꯇꯦꯖꯄꯨꯔ ꯃꯌꯥꯏ ꯂꯩꯀꯥꯏꯗ ꯂꯩꯕ ꯄ꯭ꯔꯥꯏꯃꯥꯔꯤ ꯁ꯭ꯀꯨꯜ ꯒ꯭ꯔꯥꯎꯟꯗ ꯇꯦꯖꯄꯨꯔ ꯃꯤꯌꯥꯝꯒꯤ ꯑꯣꯏꯕ ꯃꯤꯐꯝ ꯑꯃ ꯄꯥꯡꯊꯣꯛꯇꯨꯅ ꯃꯤꯁꯤ ꯑꯁꯤꯒꯤ ꯃꯇꯥꯡꯗ JAC ꯑꯃ ꯁꯦꯝꯈ꯭ꯔꯦ꯫ ꯂꯣꯏꯅꯅ JAC ꯋꯥꯉꯥꯡꯂꯣꯏ ꯔꯇꯟ ꯀꯨꯃꯥꯔꯅ ꯐꯣꯡꯗꯣꯔꯛꯄꯗ, ꯍꯧꯈꯤꯕ ꯗꯤꯁꯦꯝꯕꯔ 31ꯒꯤ ꯅꯨꯃꯤꯗꯥꯡꯗ ꯀꯛꯆꯤꯡꯗ ꯂꯩꯕ AT ꯌꯨꯅꯤꯠꯀꯤ ꯃꯤꯑꯣꯏꯁꯤꯡꯅ ꯍꯥꯎꯕꯝ ꯅꯥꯎꯆꯥꯒꯤ ꯃꯌꯨꯝꯗ ꯂꯥꯛꯇꯨꯅ ꯃꯍꯥꯛꯄꯨ ꯊꯤꯕ ꯂꯥꯛꯈꯤ꯫ ꯑꯗꯨꯕꯨ ꯃꯌꯨꯝꯗ ꯂꯩꯔꯝꯗꯕꯗꯒꯤ ꯌꯨꯝꯒꯤ ꯃꯤꯑꯣꯏꯁꯤꯡꯗ AT ꯀꯛꯆꯤꯡ ꯌꯨꯅꯤꯠ 26ꯇ ꯂꯥꯛꯅꯕ ꯈꯪꯍꯜꯂꯝꯈꯤ꯫ ꯅꯣꯡꯉꯥꯜꯂꯒ ꯅꯥꯎꯆꯥꯒ ꯂꯣꯏꯅꯅ ꯃꯤꯑꯣꯏ ꯃꯥꯄꯟ AT ꯃꯅꯥꯛꯇ ꯀꯛꯆꯤꯡꯗ ꯆꯠꯅꯕ ꯍꯥꯏꯈꯤ꯫ ꯑꯗꯨꯗ ꯃꯈꯣꯏ ꯈꯛꯇ ꯆꯠꯄꯗ ꯀꯤ ꯍꯥꯏꯕꯗꯒꯤ ꯂꯩꯀꯥꯏꯒꯤ ꯀ꯭ꯂꯕ ꯑꯍꯨꯝꯒꯤ ꯃꯦꯝꯕꯔꯁꯤꯡ ꯑꯃꯗꯤ ꯃꯩꯔꯥ ꯄꯥꯏꯕꯤꯁꯤꯡ ꯌꯥꯎꯅ ꯁꯨꯃꯛ ꯂꯩꯀꯥꯏꯗ ꯂꯩꯕ AT unit 26 ꯐꯥꯎꯕ ꯊꯤꯟꯈꯤ꯫ ꯑꯗꯨꯕꯨ ꯃꯈꯣꯏꯅ ꯂꯥꯛꯅꯕ ꯍꯥꯏꯔꯝꯕ ꯃꯇꯝ ꯆꯥꯅ ꯂꯥꯛꯇꯦ ꯍꯥꯏꯗꯨꯅ ꯀ꯭ꯂꯕꯀꯤ ꯃꯦꯝꯕꯔꯁꯤꯡ ꯑꯃꯗꯤ ꯃꯩꯔꯥ ꯄꯥꯏꯕꯤꯁꯤꯡꯒꯤ ꯃꯃꯥꯡꯗ ꯃꯈꯣꯏꯕꯨ ꯐꯨꯕ ꯍꯧꯔꯛꯈꯤ꯫ ꯇꯨꯡꯗ ꯃꯈꯣꯏ ꯃꯥꯄꯟꯒꯤ ꯃꯅꯨꯡꯗ ꯃꯤꯑꯣꯏ ꯑꯃ ꯊꯝꯂꯝꯂꯒ ꯃꯤꯑꯣꯏ ꯅꯤꯄꯥꯜ ꯒꯥꯔꯤꯗ ꯍꯥꯞꯇꯨꯅ ꯄꯨꯈꯤꯕꯅꯤ꯫ ꯃꯈꯣꯏ ꯅꯤꯄꯥꯜ ꯑꯗꯨ ꯅꯨꯡꯊꯤꯜ ꯄꯨꯡ 3 ꯐꯥꯎꯕꯗ ꯍꯟꯗꯨꯅ ꯄꯨꯔꯛꯈꯤꯗꯦ꯫ ꯑꯗꯨꯗ ꯆꯤꯡꯅꯕ ꯐꯥꯎꯔꯛꯄꯗꯒꯤ ꯃꯩꯔꯥ ꯄꯥꯏꯕꯤ ꯑꯃꯗꯤ ꯀ꯭ꯂꯕꯀꯤ ꯃꯤꯑꯣꯏꯁꯤꯡꯅ AT unit 26ꯀꯤ ꯂꯩꯍꯧꯔꯤꯕ ꯃꯦꯝꯕꯔꯁꯤꯡꯗ ꯍꯪꯂꯨꯕꯗ ꯂꯣꯏꯔꯦ, ꯂꯥꯛꯂꯒꯅꯤ ꯍꯥꯏꯔꯛꯈꯤ꯫ ꯉꯥꯏꯍꯥꯛ ꯂꯩꯔꯒ ꯃꯈꯣꯏ ꯅꯤꯄꯥꯜ ꯑꯗꯨ ꯄꯨꯗꯨꯅ ꯍꯜꯂꯛꯈꯤ꯫ ꯃꯈꯣꯏ ꯅꯤꯄꯥꯜ ꯑꯗꯨ ꯇꯝꯊꯤꯅ ꯐꯨꯕꯤꯔꯛꯄꯅ ꯒꯥꯔꯤꯗꯒꯤ ꯀꯨꯝꯊꯕ ꯐꯥꯎꯕ ꯉꯝꯗꯕ ꯃꯈꯩ ꯁꯟ ꯁꯥꯔꯒ ATꯒꯤ ꯑꯣꯐꯤꯁ ꯑꯗꯨꯗ ꯄꯨꯁꯤꯟꯈꯤ꯫ ꯑꯗꯨꯒ ꯊꯣꯡ ꯂꯣꯟꯁꯤꯜꯂꯒ ꯀꯥ ꯃꯅꯨꯡꯗꯁꯨ ꯉꯁꯥꯏ ꯂꯩꯍꯧꯕ ꯃꯤꯑꯣꯏ ꯑꯗꯨꯒ ꯄꯨꯟꯅ ꯃꯤꯑꯣꯏ ꯃꯥꯄꯟ ꯇꯝꯊꯤꯅ ꯏꯁꯤꯡ ꯍꯩꯗꯨꯅ ꯐꯨꯕꯤꯔꯛꯈꯤ ꯍꯥꯏ꯫ ꯃꯈꯣꯏꯅ ꯇꯝꯊꯤꯅ ꯐꯨꯕꯤꯔꯛꯄ ꯑꯗꯨꯅ ꯃꯔꯝ ꯑꯣꯏꯔꯒ ꯍꯥꯎꯕꯝ ꯅꯥꯎꯆꯥꯅ ꯂꯩꯈꯤꯗ꯭ꯔꯦ꯫ ꯃꯤꯑꯣꯏ ꯑꯃꯅ ꯍꯧꯖꯤꯛ ꯍꯧꯒꯠꯄ ꯉꯝꯗꯅ ꯐꯃꯨꯡꯗ ꯇꯥꯔꯒ ꯂꯩ꯫ ꯑꯇꯩꯅ ꯍꯣꯁꯄꯤꯇꯥꯂꯥꯏꯖ ꯇꯧꯗꯨꯅ ꯂꯩꯔꯤ꯫ ꯉꯔꯥꯡ ꯑꯊꯦꯡꯕꯗ ATꯒꯤ ꯆꯦꯔꯣꯜ ꯑꯃꯗ ꯀꯛꯆꯤꯡꯒꯤ ꯃꯤꯁꯤ ꯑꯁꯤ ATꯒ ꯃꯔꯤ ꯂꯩꯅꯗꯦ ꯍꯥꯏꯅ ꯊꯥꯗꯣꯛꯄꯤꯔꯛꯈꯤ꯫ ꯃꯇꯧ ꯀꯔꯝꯅ ꯃꯤꯁꯤ ꯑꯁꯤ ATꯒ ꯃꯔꯤ ꯂꯩꯅꯗꯦ ꯍꯥꯏꯔꯤꯕꯅꯣ? ATꯕꯨ ꯊꯥꯖꯕꯒꯤ ꯇꯦꯖꯄꯨꯔꯒꯤ ꯀ꯭ꯂꯕ ꯑꯍꯨꯝꯒꯤ ꯃꯦꯝꯕꯔꯁꯤꯡ ꯑꯃꯗꯤ ꯃꯩꯔꯥ ꯄꯥꯏꯕꯤꯁꯤꯡꯅ ꯃꯤꯑꯣꯏ ꯃꯥꯄꯟ ꯑꯁꯤ ꯀꯛꯆꯤꯡ ꯁꯨꯃꯥꯡ ꯂꯩꯀꯥꯏꯗ ꯂꯩꯕ AT unit 26ꯇ ꯊꯤꯟꯈꯤꯕꯅꯤ꯫ ꯍꯤꯔꯝ ꯑꯁꯤꯒ ATꯒ ꯃꯔꯤ ꯂꯩꯅꯗꯦ ꯍꯥꯏꯔꯕꯗꯤ AT 26 unit ꯑꯁꯤ ꯃꯐꯝ ꯀꯗꯥꯏꯗ ꯂꯩꯕꯅꯣ? ꯃꯐꯝ ꯑꯗꯨꯗ ꯂꯩꯔꯝꯂꯤꯕ ꯈꯨꯠꯂꯥꯏ ꯄꯥꯏꯕꯁꯤꯡ ꯑꯗꯨ AT ꯃꯅꯤꯄꯨꯔꯅ ꯒꯦꯡ ꯈꯨꯄꯨꯅꯤ ꯍꯥꯏꯅ ꯂꯥꯎꯊꯣꯛꯄꯤꯌꯨ ꯍꯥꯏꯅ ꯐꯣꯡꯗꯣꯔꯛꯈꯤ꯫ ꯃꯩꯔꯥ ꯄꯥꯏꯕꯤ ꯑꯃꯅ ꯐꯣꯡꯗꯣꯔꯛꯄꯗ, ꯃꯃꯥ ꯂꯩꯕꯥꯛ ꯀꯟꯒꯅꯤ ꯍꯥꯏꯗꯨꯅ ꯆꯍꯤ ꯁꯨꯗ꯭ꯔꯤꯕ ꯋꯥꯈꯜ ꯐꯥꯊꯕ ꯉꯝꯗ꯭ꯔꯤꯕ ꯑꯉꯥꯡꯁꯤꯡꯕꯨ ꯃꯇꯧ ꯀꯔꯝꯅ ꯃꯃꯥ ꯃꯄꯥ ꯑꯣꯏꯕꯁꯤꯡꯅ ꯑꯔꯥꯝꯕꯥꯏꯗ ꯌꯥꯎꯍꯟꯕꯤꯔꯤꯕꯅꯣ? ATꯅ ꯂꯧꯔꯤꯕ ꯊꯧꯗꯥꯡ ꯑꯁꯤ ꯑꯩꯈꯣꯏꯁꯨ ꯊꯥꯒꯠꯂꯤ, ꯑꯗꯨꯕꯨ ꯋꯥꯈꯜ ꯐꯥꯊꯕ ꯉꯝꯗ꯭ꯔꯤꯕ ꯅꯧꯔꯤꯕ ꯑꯉꯥꯡꯁꯤꯡ ꯑꯁꯤꯅ ꯄꯨꯔꯛꯀꯗꯧꯔꯤꯕ ꯁꯣꯂꯨꯁꯟ ꯑꯁꯤ ꯀꯔꯤꯅꯣ? ꯃꯃꯥ ꯃꯄꯥ ꯑꯣꯏꯕꯁꯤꯡꯅꯁꯨ ꯋꯥꯈꯜ ꯈꯔ ꯈꯔ ꯈꯟꯕꯤꯌꯨ, ꯂꯝꯕꯤ ꯑꯁꯤꯗ ꯆꯪꯍꯟꯕꯤꯒꯅꯨ꯫ ꯑꯁꯤꯒꯨꯝꯕ ꯑꯉꯥꯡ ꯀꯌꯥ ꯑꯃ ꯑꯔꯥꯝꯕꯥꯏꯗ ꯌꯥꯎꯍꯜꯂꯕꯗꯤ ꯑꯔꯥꯝꯕꯥꯏꯒꯤ ꯃꯤꯡꯆꯠ ꯊꯤꯕ ꯍꯦꯟꯒꯠꯂꯛꯀꯅꯤ꯫ ꯇꯦꯖꯄꯨꯔ ꯑꯦꯔꯤꯌꯥꯗ ꯑꯔꯥꯝꯕꯥꯏ ꯍꯥꯏꯕ ꯑꯃꯠꯇ ꯆꯪꯍꯟꯕꯤꯔꯛꯂꯒꯅꯨ꯫ ꯑꯩꯈꯣꯏ ꯏꯁꯥꯅ ꯑꯩꯈꯣꯏꯒꯤ ꯈꯨꯜ ꯉꯥꯛꯆꯔꯒꯦ꯫ ꯑꯁꯤꯒꯨꯝꯕ ꯃꯤꯡꯆꯠ ꯊꯤꯒꯗꯕ ꯂꯩꯔꯒꯗꯤ ꯂꯩꯀꯥꯏ ꯑꯁꯤꯗꯒꯤ ꯑꯔꯥꯝꯕꯥꯏ ꯌꯥꯎꯕ ꯑꯉꯥꯡꯁꯤꯡ ꯂꯩꯔꯒꯗꯤ ꯌꯥꯎꯕꯤꯒꯅꯨ ꯍꯥꯏꯅ ꯐꯣꯡꯗꯣꯔꯛꯂꯤ꯫ ꯅꯥꯀꯜ ꯑꯃꯔꯣꯝꯗ, ꯅꯥꯎꯆꯥ ꯃꯤꯁꯇ꯭ꯔꯤ ꯑꯁꯤꯒ ꯃꯔꯤ ꯂꯩꯅꯅ JAC ꯑꯃꯗꯤ ꯈꯨꯜ ꯂꯩꯀꯥꯏꯒꯤ ꯃꯤꯌꯥꯝꯅ ꯃꯔꯥꯜ ꯂꯩꯕꯁꯤꯡ ꯐꯥꯗꯨꯅ ꯑꯍꯛꯄ ꯆꯩꯔꯥꯛ ꯄꯤꯌꯨ ꯍꯥꯏꯅ ꯉꯁꯤ ꯀꯛꯆꯤꯡ ꯄꯨꯂꯤꯁ ꯁ꯭ꯇꯦꯁꯟꯗ ꯊꯣꯝꯖꯤꯟꯈ꯭ꯔꯦ꯫ ꯇꯨꯡꯗ JAC ꯑꯃꯗꯤ ꯏꯃꯨꯡ ꯃꯅꯨꯡꯒꯤ ꯃꯤꯑꯣꯏꯁꯤꯡ ꯌꯥꯎꯅ SP ꯀꯛꯆꯤꯡ ꯑꯃꯗꯤ ꯑꯇꯩ ꯑꯣꯐꯤꯁꯥꯔꯁꯤꯡꯒ ꯐꯝꯃꯤꯟꯅꯗꯨꯅ ꯋꯥꯔꯤ ꯁꯥꯟꯅꯈ꯭ꯔꯦ꯫ ꯋꯥꯔꯤ ꯁꯥꯟꯅꯕ ꯑꯗꯨꯗ ꯄꯨꯂꯤꯁꯀꯤ ꯃꯥꯏꯀꯩꯗꯒꯤ ꯃꯔꯥꯜ ꯂꯩꯕꯁꯤꯡ ꯐꯥꯔꯦ ꯍꯥꯏꯕ ꯋꯥꯐꯝ ꯐꯣꯡꯗꯣꯔꯛꯄꯗꯒꯤ ꯃꯤꯌꯥꯝꯒꯤ ꯈꯣꯏꯁꯥꯎꯅꯕ ꯑꯗꯨ ꯅꯦꯝꯊꯈꯤ꯫ ꯃꯤꯁꯇ꯭ꯔꯤ ꯑꯁꯤꯒꯤ ꯃꯇꯥꯡꯗ ꯍꯌꯦꯡ ꯆꯤꯐ ꯃꯤꯅꯤꯁꯇꯔꯒ ꯋꯥꯔꯤ ꯁꯥꯟꯅꯔꯕ ꯌꯥꯏ ꯍꯥꯏꯔꯤ꯫ ꯅꯥꯀꯜ ꯑꯃꯔꯣꯝꯗ, ꯑꯔꯥꯝꯕꯥꯏ ꯇꯦꯡꯒꯣꯜꯒꯤ ꯀꯣꯔꯧꯉꯥꯟꯕ ꯈꯨꯃꯟꯅ ꯁꯣꯁꯤꯌꯦꯜ ꯃꯤꯗꯤꯌꯥꯗ ꯄꯣꯁꯠ ꯇꯧꯔꯛꯄꯒꯤ ꯃꯇꯨꯡ ꯏꯟꯅ, ꯂꯩꯈꯤꯗ꯭ꯔꯕ ꯅꯨꯄꯥ ꯑꯃꯗꯤ ꯃꯥꯒꯤ ꯀꯥꯡꯕꯨꯅ ꯂꯩꯁꯥꯕꯤ ꯄꯥꯈꯪ ꯑꯆꯤꯛꯄꯗ ꯎꯅꯕꯁꯤꯡꯗꯨ ꯂꯣꯠꯅ ꯚꯤꯗꯤꯑꯣ ꯅꯝꯂꯒ ꯑꯃꯗꯤ ꯐꯥꯔꯒ ꯁꯦꯜ ꯂꯧꯕ ꯑꯃꯗꯤ ꯅꯨꯄꯤ ꯃꯆꯥꯁꯤꯡꯗꯨꯒꯤ ꯅꯝꯕꯔ ꯂꯧꯔꯒ ꯑꯃꯨꯛ ꯕ꯭ꯂꯦꯛꯃꯦꯜ ꯇꯧꯗꯨꯅ ꯃꯆꯥꯒꯨꯝꯕꯤꯁꯤꯡꯗꯨꯗ ꯀꯧꯗꯨꯅ ꯀꯥꯇꯨ ꯀꯥꯔꯟ ꯇꯧꯕꯅꯤ꯫ ꯑꯗꯨꯕꯨ AT ꯀꯛꯆꯤꯡ ꯌꯨꯅꯤꯠꯀꯤ ꯃꯤꯑꯣꯏ ꯈꯔꯅ ATꯒꯤ ꯃꯤꯡ ꯁꯤꯖꯤꯟꯅꯔꯒ ꯃꯈꯣꯏꯒꯤ ꯄꯔꯁꯣꯅꯦꯜ ꯏꯟꯇꯔꯦꯁ, ꯀꯟꯇ꯭ꯔꯣꯜ ꯔꯨꯝ ꯑꯃꯗꯤ ꯍꯦꯗꯀ꯭ꯋꯥꯔꯇꯔꯗ ꯏꯟꯐꯣꯔꯃꯦꯁꯟ ꯑꯃꯠꯇ ꯄꯤꯗꯅ ꯃꯤꯑꯣꯏꯁꯤꯡꯗꯨ ꯀꯧꯔꯒ ꯌꯥꯝꯅ ꯇꯝꯊꯤꯕ ꯃꯑꯣꯡꯗ ꯋꯥꯔꯛꯄꯗꯒꯤ ꯂꯩꯈꯤꯗꯕꯅꯤ꯫ ꯆꯦꯟꯅꯔꯤꯕꯁꯤꯡ ꯑꯗꯨ ꯈꯨꯗꯛꯇ ꯀꯛꯆꯤꯡ ꯄꯨꯂꯤꯁ ꯁ꯭ꯇꯦꯁꯟꯗ ꯁꯤꯟꯅꯈ꯭ꯔꯦ꯫ ATꯒꯤ ꯑꯣꯏꯅꯗꯤ ꯍꯥꯟꯅꯗꯒꯤꯁꯨ ꯑꯣꯔꯗꯔ ꯊꯣꯛꯇꯨꯅ ꯂꯩꯔꯕꯅꯤ, ꯃꯗꯨꯗꯤ ꯀꯅꯥꯒꯨꯝꯕꯅ ꯊꯕꯛ ꯑꯃ ꯇꯧꯕꯗ ꯀꯟꯇ꯭ꯔꯣꯜ ꯔꯨꯝ ꯑꯃꯗꯤ ꯍꯦꯗꯀ꯭ꯋꯥꯔꯇꯔꯗ ꯏꯟꯐꯣꯔꯃꯦꯁꯟ ꯄꯤꯔꯝꯗꯅ ꯊꯕꯛ ꯇꯧꯕꯗ ꯊꯣꯔꯛꯄ ꯑꯐ ꯐꯠꯇꯒꯤ ꯗꯥꯏꯇ ꯃꯁꯥ ꯃꯁꯥꯅ ꯄꯨꯖꯒꯗꯕꯅꯤ ꯍꯥꯏꯅ꯫ ꯃꯔꯝ ꯑꯗꯨꯅ ꯆꯦꯟꯅꯔꯤꯕꯁꯤꯡ ꯂꯣꯒꯤ ꯃꯇꯨꯡ ꯏꯟꯅ ꯑꯗꯨꯝ ꯆꯩꯔꯥꯛ ꯐꯪꯖꯒꯅꯤ꯫ ꯃꯁꯤꯗ ATꯒ ꯍꯤꯔꯝ ꯑꯃꯠꯇꯗ ꯃꯔꯤ ꯂꯩꯅꯗꯦ ꯍꯥꯏꯔꯤ꯫ ꯗꯤꯁꯦꯝꯕꯔ 26 ꯐꯥꯎꯕ ꯅ꯭ꯌꯨ ꯗꯦꯜꯂꯤꯗ ꯂꯩꯕ ꯇꯥꯜꯀꯥꯇꯣꯔꯥ ꯏꯟꯗꯣꯔ ꯁ꯭ꯇꯦꯗꯤꯌꯝꯗ ꯄꯥꯡꯊꯣꯛꯈꯤꯕ ꯅꯤꯄꯥꯟꯁꯨꯕ ꯐꯦꯗꯔꯦꯁꯟ ꯀꯞ ꯖꯤꯠ ꯀꯨꯅꯦꯗꯣ ꯆꯦꯝꯄꯤꯌꯟꯁꯤꯞꯇ ꯁꯔꯨꯛ ꯌꯥꯔꯨꯕ ꯖꯤꯠ ꯀꯨꯅꯦꯗꯣ ꯑꯦꯁꯣꯁꯤꯌꯦꯁꯟ ꯑꯣꯐ ꯃꯅꯤꯄꯨꯔꯒꯤ ꯁꯥꯟꯅꯔꯣꯏ ꯄꯨꯟꯅ 60 ꯁꯔꯨꯛ ꯌꯥꯕꯒꯤ ꯃꯅꯨꯡꯗ ꯁꯥꯟꯅꯔꯣꯏ 59ꯅ ꯒꯣꯜꯗ ꯃꯦꯗꯜ ꯑꯃꯗꯤ ꯁꯤꯜꯚꯔ ꯃꯦꯗꯜ ꯂꯧꯕ ꯉꯝꯈ꯭ꯔꯦ꯫ ꯃꯅꯤꯄꯨꯔꯒꯤ ꯁꯥꯟꯅꯔꯣꯏꯁꯤꯡ ꯉꯁꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠ, ꯏꯝꯐꯥꯜ ꯊꯨꯡꯂꯔꯕ ꯃꯇꯨꯡ ꯂꯝꯗꯝ ꯑꯗꯣꯝꯒꯤ ꯃꯤꯌꯥꯝꯅ ꯇꯔꯥꯝꯅ ꯑꯣꯛꯈ꯭ꯔꯦ꯫ ꯑꯣꯛꯄꯒꯤ ꯊꯧꯔꯝ ꯑꯗꯨꯗ ꯕꯤꯁꯅꯨꯄꯨꯔ ꯖꯤꯠ ꯀꯨꯅꯦꯗꯣ ꯑꯦꯁꯣꯁꯤꯌꯦꯁꯟꯒꯤ ꯄ꯭ꯔꯁꯤꯗꯦꯟꯠ ꯈꯣꯏꯔꯣꯝ ꯂꯣꯀꯦꯁꯣꯔꯅ ꯍꯥꯏ, ꯕꯤꯁꯅꯨꯄꯨꯔ ꯗꯤꯁꯇ꯭ꯔꯤꯛꯇꯒꯤ ꯄꯨꯟꯅ ꯁꯥꯟꯅꯔꯣꯏ 27 ꯊꯥꯕ ꯃꯇꯝꯗ ꯁꯥꯟꯅꯔꯣꯏ 26ꯅ ꯒꯣꯜꯗ ꯃꯦꯗꯜ ꯂꯧꯔꯛꯄ ꯉꯝꯕ ꯑꯃꯗꯤ ꯁꯥꯟꯅꯔꯣꯏ ꯑꯃꯅ ꯁꯤꯜꯚꯔ ꯃꯦꯗꯜ ꯂꯧꯔꯛꯄ ꯉꯝꯕ ꯑꯁꯤꯃꯛ ꯗꯤꯁꯇ꯭ꯔꯤꯛ ꯑꯁꯤꯒꯤ ꯌꯥꯝꯅ ꯆꯥꯎꯊꯣꯛꯅꯤꯡꯉꯥꯏꯅꯤ ꯍꯥꯏꯅꯁꯨ ꯐꯣꯡꯗꯣꯛꯈꯤ꯫ ꯍꯟꯗꯛ ꯄꯥꯡꯊꯣꯛꯈꯤꯕ ꯗꯦꯜꯂꯤꯒꯤ ꯇꯥꯜꯀꯥꯇꯣꯔꯥ ꯏꯟꯗꯣꯔ ꯁ꯭ꯇꯦꯗꯤꯌꯝꯗ ꯄꯥꯡꯊꯣꯛꯈꯤꯕ ꯑꯩꯈꯣꯏꯒꯤ ꯐꯦꯗꯔꯦꯁꯟ ꯀꯞ 2023 ꯑꯩꯈꯣꯏꯒꯤ ꯖꯤꯠ ꯀꯨꯟꯗꯣꯅꯤ ꯆꯦꯝꯄꯤꯌꯟꯁꯤꯞꯇ ꯃꯅꯤꯄꯨꯔꯒꯤ ꯄ꯭ꯂꯦꯌꯔ ꯑꯣꯏꯅ ꯄꯨꯟꯅ ꯑꯩꯈꯣꯏ ꯄꯨꯟꯅ 60 ꯊꯥꯕꯅꯤ꯫ ꯄꯨꯟꯅ 60ꯁꯤꯒꯤ ꯃꯅꯨꯡꯗ ꯑꯩꯈꯣꯏ ꯒꯣꯜꯗ 59 ꯂꯧꯔꯛꯄ, ꯑꯗꯨꯒ ꯁꯤꯜꯚꯔꯗ ꯑꯃ꯫ ꯑꯗꯨꯒ ꯑꯩꯈꯣꯏꯒꯤ ꯌꯥꯝ ꯅꯨꯡꯉꯥꯏꯕ ꯑꯃꯅ, ꯍꯥꯏꯔꯤꯕ ꯑꯁꯤꯒꯤ ꯄ꯭ꯂꯦꯌꯔꯁꯤꯡ ꯊꯥꯕ ꯃꯇꯝꯗ ꯕꯤꯁꯅꯨꯄꯨꯔ ꯗꯤꯁꯇ꯭ꯔꯤꯛ ꯖꯤꯠ ꯀꯨꯟꯗꯣ ꯑꯦꯁꯣꯁꯤꯌꯦꯁꯟꯅ ꯑꯆꯧꯕ ꯊꯧꯗꯥꯡ ꯂꯧꯗꯨꯅ ꯑꯩꯈꯣꯏ ꯆꯠꯄꯅꯤ꯫ ꯑꯗꯨꯒ ꯕꯤꯁꯅꯨ ꯂꯤꯂꯣꯡ ꯆꯤꯡꯖꯥꯎꯗ ꯉꯔꯥꯡ ꯊꯣꯛꯈꯤꯕ ꯁꯛꯈꯪꯗꯕꯁꯤꯡꯅ ꯅꯣꯡꯃꯩ ꯀꯥꯞꯄꯒꯤ ꯊꯧꯗꯣꯛ ꯑꯃꯗ ꯃꯤꯆꯝ ꯃꯤꯑꯣꯏ ꯃꯔꯤꯒꯤ ꯄꯨꯟꯁꯤ ꯂꯣꯝꯈꯤꯕ ꯑꯃꯗꯤ ꯃꯤꯑꯣꯏ ꯇꯔꯨꯛ ꯔꯣꯝꯕꯨꯅ ꯑꯁꯣꯛ ꯑꯄꯟ ꯅꯪꯍꯟꯈꯤꯕ ꯊꯧꯗꯣꯛ ꯑꯗꯨꯕꯨ ꯃꯩꯇꯩ ꯃꯤꯇꯩ ꯇ꯭ꯔꯥꯏꯕ ꯌꯨꯅꯤꯌꯟ, MTUꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯍꯧꯖꯤꯛ ꯑꯣꯏꯔꯤꯕ ꯊꯥ 8 ꯍꯜꯂꯛꯂꯕ ꯀꯥꯡꯈꯣꯡ ꯆꯥꯏꯗꯨꯅ ꯃꯤꯁꯤ ꯃꯤꯅꯥ ꯑꯃꯗꯤ ꯑꯋꯥ ꯑꯅꯥꯅ ꯄꯤꯛ ꯊꯜꯂꯕ ꯃꯇꯝ ꯑꯁꯤꯗ ꯑꯁꯤꯒꯨꯝꯕ ꯊꯧꯗꯣꯛ ꯑꯃꯃꯨꯛ ꯊꯣꯛꯂꯛꯄ ꯍꯥꯏꯕꯁꯤ ꯌꯥꯝꯅ ꯂꯥꯏꯕꯛ ꯊꯤꯕꯅꯤ꯫ ꯄꯥꯝꯗꯕ ꯃꯤꯁꯤ ꯃꯤꯅꯥꯒꯤ ꯊꯧꯗꯣꯛ ꯑꯗꯨ ꯇꯁꯦꯡꯅ ꯀꯥꯡꯂꯨꯞ ꯑꯅꯤꯒꯤ ꯃꯔꯛꯇ ꯊꯣꯛꯄ ꯊꯧꯗꯣꯛ ꯑꯃ ꯅꯠꯇꯦ꯫ ꯂꯥꯟꯖꯥꯎ ꯑꯃ ꯂꯣꯏꯗ꯭ꯔꯤꯉꯩꯗ ꯂꯥꯟ ꯑꯃꯃꯨꯛ ꯊꯣꯛꯍꯟꯒꯨꯝꯁꯦ ꯍꯥꯏꯅ ꯃꯤꯇꯩ ꯃꯩꯇꯩ ꯇ꯭ꯔꯥꯏꯕ ꯌꯨꯅꯤꯌꯟꯒꯤ ꯁꯦꯀ꯭ꯔꯦꯇꯔꯤ ꯑꯦꯗꯃꯤꯅꯤꯁꯇ꯭ꯔꯦꯁꯟꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯤꯕꯗꯤ, ꯃꯤꯁꯤ ꯃꯤꯅꯥꯒꯤ ꯊꯧꯗꯣꯛ ꯑꯗꯨ ꯊꯣꯛꯈ꯭ꯔꯕ ꯃꯇꯨꯡꯗ ꯀꯅꯥꯒꯨꯝꯕ ꯃꯤꯑꯣꯏ ꯈꯔꯅ ꯀꯥꯡꯂꯨꯞ ꯑꯅꯤꯒꯤ ꯃꯔꯛꯇ ꯊꯣꯛꯄ ꯊꯧꯗꯣꯛ ꯑꯣꯏꯅ ꯂꯥꯟꯅ ꯂꯧꯅꯔꯝꯕ ꯌꯥꯎꯔꯕꯁꯨ, ꯃꯤꯇꯩ ꯄꯥꯉꯜ ꯑꯃꯗꯤ ꯃꯩꯇꯩꯁꯤꯡꯒꯤ ꯋꯥꯈꯜ ꯇꯥꯔꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯗꯤ ꯃꯤꯌꯥꯝꯅ ꯑꯆꯧꯕ ꯊꯧꯗꯥꯡ ꯂꯧꯕꯤꯗꯨꯅ ꯄꯥꯝꯗꯕ ꯊꯧꯗꯣꯛꯁꯤꯡ ꯑꯃꯠꯇ ꯊꯣꯛꯍꯟꯈꯤꯗꯕ ꯑꯁꯤꯒꯤꯗꯃꯛ MTUꯅ ꯃꯤꯌꯥꯝꯕꯨ ꯇꯧꯕꯤꯃꯜ ꯈꯪꯕ ꯎꯠꯆꯔꯤ꯫ ꯊꯣꯛꯂꯤꯕ ꯊꯧꯗꯣꯛ ꯑꯗꯨꯒꯤ ꯃꯇꯥꯡꯗ ꯀꯥꯡꯂꯨꯞ ꯑꯅꯤꯃꯛꯀꯤ ꯀꯅꯥꯒꯨꯝꯕ ꯃꯤꯑꯣꯏꯁꯤꯡꯅ ꯁꯣꯁꯤꯌꯦꯜ ꯃꯤꯗꯤꯌꯥ ꯄ꯭ꯂꯦꯠꯐꯣꯔꯝꯁꯤꯡꯗ ꯌꯨꯝꯐꯝ ꯌꯥꯎꯗꯕ ꯅꯥꯀꯜ ꯑꯃꯠꯇꯒꯤ ꯑꯣꯏꯕ ꯄꯥꯎꯁꯤꯡ ꯁꯟꯗꯣꯛꯂꯣꯏꯗꯕꯅꯤ꯫ ꯑꯔꯥꯟꯕ ꯌꯨꯝꯐꯝ ꯌꯥꯎꯗꯕ ꯄꯥꯎꯁꯤꯡ ꯑꯋꯥꯏ ꯑꯈꯨꯝ ꯇꯧꯗꯨꯅ ꯉꯥꯡꯅꯕꯤꯗꯅꯕ, ꯑꯃꯅ ꯑꯃꯒꯤ ꯄꯨꯛꯅꯤꯡ ꯁꯣꯛꯄ ꯌꯥꯕ ꯋꯥꯍꯩ, ꯚꯤꯗꯤꯑꯣ, ꯐꯣꯇꯣ ꯊꯥꯒꯠꯄꯒꯤ ꯊꯕꯛꯁꯨ ꯅꯥꯀꯜ ꯑꯅꯤꯃꯛꯅ ꯇꯧꯕꯤꯒꯅꯨ ꯍꯥꯏꯅꯁꯨ MTUꯒꯤ ꯃꯥꯏꯀꯩꯗꯒꯤ ꯑꯄꯤꯜ ꯇꯧꯔꯛꯂꯤ꯫ ꯕꯦꯡꯒ꯭ꯂꯣꯔꯗ ꯍꯦꯗ ꯑꯣꯐꯤꯁ ꯑꯣꯏꯕ ꯑꯥꯔꯠ ꯑꯣꯐ ꯂꯤꯚꯤꯡꯒꯤ ꯃꯅꯤꯄꯨꯔ ꯆꯦꯞꯇꯔ ꯑꯃꯁꯨꯡ ꯀꯛꯆꯤꯡ ꯀꯦꯟꯗ꯭ꯔꯒꯤ MLA ꯃꯌꯥꯡꯂꯝꯕꯝ ꯔꯥꯃꯦꯁꯣꯔꯅ ꯄꯨꯟꯅ ꯉꯔꯥꯡ ꯀꯛꯆꯤꯡ ꯑꯦꯔꯤꯌꯥꯗ ꯂꯩꯕ ꯔꯤꯂꯤꯐ ꯀꯦꯝꯞ ꯇꯔꯨꯛꯇ ꯅꯤꯡꯊꯝꯊꯥꯒꯤ ꯑꯔꯨꯝꯕ ꯐꯤꯔꯣꯜ ꯈꯨꯗꯣꯜ ꯇꯝꯈ꯭ꯔꯦ꯫ ꯑꯥꯔꯠ ꯑꯣꯐ ꯂꯤꯚꯤꯡ ꯃꯅꯤꯄꯨꯔꯒꯤ ꯀꯥꯡꯕꯨꯅ ꯀꯜꯌꯥꯟ ꯑꯥꯁ꯭ꯔꯝ ꯀꯛꯆꯤꯡ, ꯌꯨꯝꯕꯤꯃꯆꯥ ꯍꯥꯏ ꯁ꯭ꯀꯨꯜ, ꯀꯛꯆꯤꯡ ꯋꯥꯏꯔꯤ ꯀꯣꯡꯒꯣꯏ ꯀꯝꯃ꯭ꯌꯨꯅꯤꯇꯤ ꯍꯣꯜ, ꯈꯥ ꯃꯅꯤꯄꯨꯔ ꯀꯣꯂꯦꯖ ꯀꯛꯆꯤꯡ, ꯑꯣꯜ ꯑꯦꯖ ꯍꯣꯝ ꯀꯛꯆꯤꯡ ꯑꯃꯁꯨꯡ ꯏꯟꯗꯣꯔ ꯁ꯭ꯇꯦꯗꯤꯌꯝ ꯀꯛꯆꯤꯡ ꯔꯤꯂꯤꯐ ꯀꯦꯝꯞꯁꯤꯡꯗ ꯂꯩꯕ ꯑꯉꯥꯡꯁꯤꯡꯗ ꯐꯨꯔꯤꯠ ꯑꯊꯥꯕ, ꯖꯣꯒꯤꯡ ꯁꯥꯔꯠ ꯌꯦꯟꯊꯣꯛꯈꯤ꯫ ꯑꯗꯨꯒ ꯔꯤꯂꯤꯐ ꯀꯦꯝꯞꯁꯤꯡ ꯑꯁꯤꯗ MLA ꯃꯌꯥꯡꯂꯝꯕꯝ ꯔꯥꯃꯦꯁꯣꯔꯅ ꯕ꯭ꯂꯦꯡꯀꯦꯠ 10 10 ꯈꯨꯗꯣꯜ ꯇꯝꯈꯤ꯫ ꯑꯥꯔꯠ ꯑꯣꯐ ꯂꯤꯚꯤꯡ ꯃꯅꯤꯄꯨꯔꯒꯤ ꯊꯧꯃꯤ ꯔꯥꯖꯥꯛ ꯔꯍꯃꯟꯅ ꯐꯣꯡꯗꯣꯔꯛꯄꯗ, ꯏꯟꯇꯔꯅꯦꯁꯅꯦꯜ ꯑꯣꯔꯒꯅꯥꯏꯖꯦꯁꯟ ꯑꯃ ꯑꯣꯏꯔꯤꯕ ꯑꯥꯔꯠ ꯑꯣꯐ ꯂꯤꯚꯤꯡꯅ ꯑꯅꯧꯕ ꯌꯥꯀꯥꯏꯔꯣꯜ ꯁ꯭ꯄ꯭ꯔꯦꯗ ꯗ ꯋꯥꯔꯝ ꯍꯥꯏꯕꯁꯤꯒꯤ ꯃꯈꯥꯗ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯅꯤꯡꯊꯝꯊꯥꯒꯤ ꯐꯤ ꯑꯊꯥꯕ ꯈꯨꯗꯣꯜ ꯇꯝꯗꯨꯅ ꯂꯥꯛꯄꯅꯤ꯫ ꯃꯗꯨꯒꯤ ꯃꯈꯥ ꯆꯠꯊꯔꯛꯄ ꯑꯣꯏꯅ ꯀꯛꯆꯤꯡꯒꯤ ꯔꯤꯂꯤꯐ ꯀꯦꯝꯞꯁꯤꯡꯗ ꯃꯇꯦꯡ ꯄꯥꯡꯕꯅꯤ꯫ ꯍꯧꯖꯤꯛ ꯐꯥꯎꯕꯗ ꯔꯤꯂꯤꯐ ꯀꯦꯝꯞ 25ꯗ ꯃꯇꯦꯡ ꯄꯥꯡꯈ꯭ꯔꯦ꯫ ꯃꯇꯦꯡ ꯑꯁꯤ ꯄꯥꯡꯕꯒ ꯂꯣꯏꯅꯅ ꯔꯤꯂꯤꯐ ꯀꯦꯝꯞꯇ ꯂꯩꯕꯁꯤꯡꯅ ꯂꯨ ꯅꯥꯟꯅ ꯑꯃꯗꯤ ꯍꯛꯆꯥꯡ ꯁꯥꯖꯦꯜ ꯇꯧꯗꯨꯅ ꯅꯥꯗ ꯌꯦꯛꯇꯅꯕ ꯍꯣꯠꯅꯁꯤ ꯍꯥꯏꯕꯒꯤ ꯄꯥꯎꯖꯦꯜꯁꯨ ꯁꯟꯗꯣꯛꯈꯤ ꯍꯥꯏꯈꯤ꯫ ꯃꯅꯤꯄꯨꯔꯗ ꯇꯪꯗꯨ ꯂꯩꯇꯥꯗꯕ ꯐꯤꯕꯝ ꯑꯃ ꯂꯩꯔꯤꯉꯩ ꯆꯩꯔꯛꯁꯤꯗ ꯉꯔꯥꯡ ꯏꯈꯪ ꯈꯪꯍꯧꯗꯅ ꯂꯤꯂꯣꯡꯒꯤ ꯃꯐꯝ ꯑꯃꯗ ꯃꯤꯑꯣꯏ ꯈꯔ ꯍꯥꯠꯂꯒ ꯃꯤꯑꯣꯏ ꯈꯔꯅ ꯁꯣꯛꯍꯟꯈꯤꯕꯒꯤ ꯊꯧꯗꯣꯛ ꯑꯁꯤ ꯌꯥꯝꯅ ꯂꯥꯏꯕꯛ ꯊꯤꯕꯅꯤ꯫ ꯊꯣꯛꯍꯟꯅꯤꯡꯗꯕ ꯊꯧꯗꯣꯛ ꯑꯁꯤ ꯊꯣꯛꯈ꯭ꯔꯕꯁꯨ ꯃꯈꯥ ꯇꯥꯅ ꯀꯝꯃ꯭ꯌꯨꯅꯤꯇꯤ ꯑꯅꯤꯒꯤ ꯃꯔꯛꯇ ꯑꯁꯤꯒꯨꯝꯕ ꯊꯧꯗꯣꯛ ꯑꯁꯤ ꯊꯣꯛꯇꯅꯕ ꯍꯣꯠꯅꯃꯤꯟꯅꯁꯤ ꯍꯥꯏꯅ ꯌꯨꯊ ꯐꯣꯔ ꯁꯣꯁꯤꯌꯦꯜ ꯑꯦꯛꯁꯟ ꯕꯤꯁꯅꯨꯄꯨꯔꯒꯤ ꯑꯦꯗꯚꯥꯏꯖꯔ RK ꯁꯈꯤꯇꯣꯝꯕꯤꯅ ꯐꯣꯡꯗꯣꯛꯈ꯭ꯔꯦ꯫ ꯉꯁꯤ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯊꯝꯅꯥꯄꯣꯛꯄꯤꯗ ꯂꯩꯕ L money memorial conference ꯍꯣꯜꯗ ꯄꯥꯡꯊꯣꯛꯈꯤꯕ ꯄꯥꯎꯃꯤꯁꯤꯡꯒ ꯎꯅꯕ ꯑꯗꯨꯗ RK ꯁꯈꯤꯇꯣꯝꯕꯤꯅ ꯃꯈꯥ ꯇꯥꯅ ꯐꯣꯡꯗꯣꯛꯈꯤꯕꯗ, ꯑꯩꯈꯣꯏ ꯄꯨꯝꯅꯃꯛꯅ ꯅꯨꯡꯉꯥꯏꯇꯕ, ꯄꯦꯟꯗꯕ ꯀꯌꯥ ꯂꯩꯔꯒꯁꯨ ꯀꯝꯃ꯭ꯌꯨꯅꯤꯇꯤ ꯑꯅꯤꯒꯤ ꯃꯔꯛꯇ ꯊꯣꯛꯍꯟꯅꯤꯡꯗꯕ ꯊꯧꯗꯣꯛ ꯑꯃꯨꯛ ꯍꯟꯅ ꯊꯣꯔꯛꯇꯅꯕ ꯃꯌꯥꯝꯅ ꯄꯨꯛꯅꯤꯡ ꯐꯥꯊꯕꯤꯌꯨ꯫ ꯂꯝꯗꯝ ꯑꯁꯤꯗ ꯂꯩꯔꯤꯕ ꯃꯅꯤꯄꯨꯔꯕꯨ ꯅꯨꯡꯁꯤꯕꯤꯔꯤꯕ ꯏꯆꯤꯜ ꯏꯅꯥꯎ ꯈ꯭ꯋꯥꯏ ꯄꯨꯝꯅꯃꯛꯅ ꯖꯥꯇꯤ ꯕꯤꯖꯥꯇꯤ ꯈꯥꯏꯗꯅ ꯑꯆꯨꯝꯕ ꯑꯃꯨꯛꯇꯪ ꯊꯤꯗꯣꯛꯃꯤꯟꯅꯗꯨꯅ ꯑꯔꯥꯟꯕ ꯇꯧꯕꯁꯤꯡ ꯗꯟꯗꯤ ꯄꯤꯅꯕ ꯍꯣꯠꯅꯁꯤ꯫ ꯃꯅꯤꯄꯨꯔꯒꯤ ꯆꯤꯐ ꯃꯤꯅꯤꯁꯇꯔꯅꯁꯨ ꯊꯧꯗꯣꯛ ꯑꯁꯤꯒꯤ ꯃꯇꯥꯡꯗ ꯑꯆꯨꯝꯕ ꯊꯤꯗꯣꯛꯂꯒ ꯑꯔꯥꯟꯕ ꯇꯧꯕꯁꯤꯡ ꯑꯀꯟꯕ ꯑꯦꯛꯁꯟ ꯂꯧꯈꯠꯀꯅꯤ ꯍꯥꯏꯈꯤꯕ ꯂꯩꯈ꯭ꯔꯦ꯫ ꯑꯗꯨꯅ ꯖꯥꯇꯤ ꯑꯅꯤꯃꯛ ꯄꯨꯛꯅꯤꯡ ꯐꯥꯊꯅ ꯂꯩꯃꯤꯟꯅꯁꯤ ꯍꯥꯏꯈꯤ꯫ ꯍꯥꯠꯂꯒ ꯃꯤꯑꯣꯏ ꯈꯔꯅ ꯁꯣꯛꯍꯟꯕꯒꯤ ꯊꯧꯗꯣꯛ ꯑꯁꯤꯗ ꯑꯩꯈꯣꯏ ꯄꯨꯝꯅꯃꯛ ꯌꯥꯝꯅ ꯅꯨꯡꯉꯥꯏꯅꯗ꯭ꯔꯦ꯫ ꯑꯗꯨꯕꯨ ꯑꯁꯤꯒꯨꯝꯕ ꯊꯧꯗꯣꯛ ꯊꯣꯛꯈ꯭ꯔꯤꯕ, ꯊꯣꯛꯍꯟꯅꯤꯡꯗꯕ ꯊꯧꯗꯣꯛꯁꯦ ꯊꯣꯛꯈ꯭ꯔꯕꯁꯨ ꯑꯩꯈꯣꯏꯅ ꯉꯁꯤ ꯄ꯭ꯔꯦꯁ ꯀꯟꯐꯔꯦꯟꯁ ꯑꯃ, ꯌꯨꯊ ꯐꯣꯔ ꯁꯣꯁꯤꯌꯦꯜ ꯑꯦꯛꯁꯟ ꯕꯤꯁꯦꯟꯄꯨꯔꯅ ꯄ꯭ꯔꯦꯁ ꯀꯟꯐꯔꯦꯟꯁ ꯑꯃ ꯀꯧꯖꯕꯒꯤ ꯃꯔꯨꯑꯣꯏꯕ ꯃꯔꯝꯗꯤ, ꯍꯥꯏꯔꯤꯕ ꯊꯣꯛꯈ꯭ꯔꯤꯕ ꯊꯧꯗꯣꯛ ꯑꯁꯤꯗ ꯑꯩꯈꯣꯏ ꯄꯨꯝꯅꯃꯛꯅ ꯄꯦꯟꯗꯕ, ꯅꯨꯡꯉꯥꯏꯇꯕ ꯃꯌꯥꯝ ꯑꯃ ꯂꯩꯅꯔꯒꯁꯨ, ꯑꯩꯈꯣꯏ ꯀꯝꯃ꯭ꯌꯨꯅꯤꯇꯤ ꯑꯅꯤꯒꯤ ꯃꯔꯛꯇ ꯀꯔꯤꯒꯨꯝꯕ ꯊꯣꯛꯍꯟꯅꯤꯡꯗꯕ ꯊꯧꯗꯣꯛ ꯑꯃꯃꯨꯛ ꯊꯣꯛꯂꯛꯇꯅꯕꯒꯤꯗꯃꯛꯇ ꯃꯌꯥꯝꯗ ꯄꯨꯛꯅꯤꯡ ꯐꯥꯊꯕꯤꯌꯨ ꯍꯥꯏꯕ ꯋꯥꯐꯝ ꯑꯁꯤ ꯄꯤꯖꯅꯕꯒꯤꯗꯃꯛꯇ ꯑꯁꯤꯒꯨꯝꯕ ꯄ꯭ꯔꯦꯁ ꯀꯟꯐꯔꯦꯟꯁꯁꯦ ꯀꯧꯖꯕꯅꯤ꯫ ꯄꯥꯎꯒꯤ ꯃꯤꯐꯝ ꯑꯗꯨꯗ ꯌꯨꯊ ꯐꯣꯔ ꯁꯣꯁꯤꯌꯦꯜ ꯑꯦꯛꯁꯟ ꯕꯤꯁꯅꯨꯄꯨꯔꯒꯤ ꯁꯦꯀ꯭ꯔꯦꯇꯔꯤ ꯂꯃꯥꯕꯝ ꯄ꯭ꯔꯤꯌꯣꯕ꯭ꯔꯇ, ꯑꯦꯗꯚꯥꯏꯖꯔ ꯁꯅꯥꯁꯝ ꯔꯦꯕꯤꯀꯥꯁꯨ ꯁꯔꯨꯛ ꯌꯥꯈꯤ꯫ ꯅꯣꯡꯄꯣꯛ ꯁꯦꯛꯃꯥꯏꯗ ꯂꯩꯕ ꯅꯣꯡꯄꯣꯛ ꯅꯤꯡꯊꯧ ꯑꯄꯥꯟꯕꯗ ꯆꯍꯤ ꯈꯨꯗꯤꯡꯒꯤ ꯏꯔꯥꯠ ꯊꯧꯅꯤꯕꯒꯨꯝ ꯆꯍꯤ ꯑꯁꯤꯒꯤ ꯑꯣꯏꯅꯁꯨ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟꯅ ꯁꯤꯟꯗꯨꯅ ꯆꯍꯤ ꯍꯧꯕ ꯅꯨꯃꯤꯠꯇ ꯆꯥꯛꯂꯦꯟꯒ ꯂꯣꯏꯅꯅ ꯊꯧꯅꯤ ꯊꯧꯔꯝ ꯄꯥꯡꯊꯣꯛꯈ꯭ꯔꯦ꯫ ꯊꯧꯔꯝ ꯑꯗꯨꯗ UFOꯒꯤ ꯃꯦꯝꯕꯔꯁ ꯑꯃꯗꯤ ꯃꯤꯌꯥꯝꯅ ꯁꯔꯨꯛ ꯌꯥꯈꯤꯕꯒ ꯂꯣꯏꯅꯅ ꯍꯧꯖꯤꯛꯀꯤ ꯑꯣꯏꯔꯤꯕ ꯃꯩꯇ꯭ꯔꯄꯥꯛꯀꯤ ꯆꯔꯥꯡꯅꯔꯤꯕ ꯊꯧꯗꯣꯛꯁꯤꯡꯕꯨꯁꯨ ꯏꯪ ꯆꯤꯛꯄ ꯄꯨꯔꯛꯅꯕ ꯏꯔꯥꯠ ꯊꯧꯅꯤ ꯊꯧꯔꯝ ꯄꯥꯡꯊꯣꯛꯂꯗꯨꯅ ꯊꯧꯅꯤꯈꯤ꯫ ꯕꯤꯁꯅꯨꯄꯨꯔ ꯗꯤꯁꯇ꯭ꯔꯤꯛ ꯍꯦꯗꯀ꯭ꯋꯥꯔꯇꯔꯗꯒꯤ ꯀꯤꯂꯣꯃꯤꯇꯔ 7 ꯂꯣꯝ ꯆꯠꯂꯒ ꯂꯩꯕ ꯅꯤꯡꯊꯧꯈꯣꯡ ꯋꯥꯔꯗ ꯅꯝꯕꯔ 6 ꯂꯩꯄꯨꯡ ꯕꯖꯥꯔꯗꯒꯤ ꯌꯥꯝꯅ ꯅꯍꯥ ꯑꯣꯏꯔꯤꯕ ꯃꯥꯔꯆꯤꯁ ꯃꯣꯏꯔꯥꯡꯊꯦꯝꯅ ꯑꯀꯣꯏꯕꯒꯤ ꯈꯜ ꯀꯥꯏꯍꯟꯗꯅ ꯊꯝꯅꯕ ꯄꯥꯟꯗꯝꯗ ꯎ ꯑꯃꯠꯇ ꯌꯥꯎꯗꯅ ꯋꯥꯏ ꯑꯃꯗꯤ ꯋꯦꯁ ꯄꯦꯄꯔꯗꯒꯤ ꯃꯩꯇꯥꯟ ꯆꯥꯔꯀꯣꯜ ꯁꯦꯝꯗꯨꯅ ꯏꯟꯚꯥꯏꯔꯟꯃꯦꯟꯠ ꯀꯟꯅꯕ ꯍꯣꯠꯅꯍꯧꯔꯤ꯫ ꯃꯥꯔꯆꯤꯁ ꯃꯣꯏꯔꯥꯡꯊꯦꯝꯒ ꯏꯃꯦꯖ TV ꯅ꯭ꯌꯨꯁꯀ ꯎꯅꯗꯨꯅ ꯀꯔꯝꯕ ꯋꯥꯈꯜꯗꯒꯤ ꯆꯥꯔꯀꯣꯜ ꯑꯁꯤ ꯁꯦꯝꯅꯤꯡꯕ ꯐꯥꯎꯔꯛꯈꯤꯕꯅꯣ ꯍꯪꯕ ꯋꯥꯍꯪꯒꯤ ꯄꯥꯎꯈꯨꯝ ꯄꯤꯔꯗꯨꯅ ꯃꯍꯥꯛꯅ ꯍꯥꯏ, ꯎ ꯋꯥ ꯀꯣꯛꯊꯣꯛꯄꯅ ꯑꯀꯣꯏꯕꯒꯤ ꯈꯜꯗ ꯀꯥꯏꯍꯜꯂꯛꯂꯤꯕ ꯅꯣꯡꯖꯨ ꯅꯨꯡꯁꯥꯒꯤ ꯑꯃꯗꯤ ꯑꯏꯪ ꯑꯁꯥꯒꯤ ꯈꯜꯗ ꯍꯣꯡꯂꯛꯂꯤꯕ ꯑꯃꯗꯤ ꯂꯣꯛꯇꯥꯛ ꯄꯥꯠꯀꯤ ꯏꯃꯥꯏꯁꯨ ꯅꯣꯡꯃ ꯅꯣꯡꯃꯒꯤ ꯁꯨꯝ ꯀꯪꯁꯤꯜꯂꯛꯂꯤꯕ ꯑꯁꯤꯗꯒꯤ ꯈꯔꯗ ꯑꯣꯏꯔꯕꯁꯨ ꯑꯀꯣꯏꯕꯒꯤ ꯈꯜ ꯑꯁꯤ ꯀꯟꯕ ꯉꯝꯅꯕꯒꯤ ꯋꯥꯈꯜꯂꯣꯟꯗ ꯎ ꯌꯥꯟꯊꯠꯇꯨꯅ ꯃꯩꯇꯥꯟ ꯁꯦꯝꯕꯒꯤ ꯃꯍꯨꯠꯇ ꯋꯥꯏ ꯑꯃꯗꯤ ꯋꯦꯁ ꯄꯦꯄꯔꯗꯒꯤ ꯆꯥꯔꯀꯣꯜ ꯁꯦꯝꯕꯒꯤ ꯈꯣꯡꯊꯥꯡ ꯑꯁꯤ ꯄꯥꯏꯈꯠꯂꯛꯄꯅꯤ ꯍꯥꯏꯈꯤ꯫ ꯀꯔꯝꯕ ꯃꯇꯝꯗꯒꯤ ꯆꯥꯔꯀꯣꯜ ꯁꯦꯝꯕ ꯍꯧꯔꯛꯈꯤꯕꯒꯦ ꯑꯃꯗꯤ ꯆꯥꯔꯀꯣꯜ ꯀꯌꯥꯝ ꯌꯣꯟꯕ ꯈ꯭ꯔꯕꯒꯦ ꯍꯪꯕꯗ ꯃꯍꯥꯛꯅ ꯍꯥꯏ, ꯃꯃꯥꯡ ꯆꯍꯤ 2023ꯒꯤ ꯁꯦꯞꯇꯦꯝꯕꯔ ꯊꯥꯗꯒꯤ ꯁꯦꯝꯕ ꯍꯧꯔꯛꯈꯤꯕꯅꯤ꯫ ꯁꯦꯞꯇꯦꯝꯕꯔ ꯊꯥꯗꯒꯤ ꯗꯤꯁꯦꯝꯕꯔ ꯐꯥꯎꯕꯗ ꯆꯥꯎꯔꯥꯛꯅ ꯂꯨꯄꯥ 36,000ꯀꯤ ꯆꯥꯔꯀꯣꯜ ꯌꯣꯟꯕ ꯉꯝꯈ꯭ꯔꯦ꯫ ꯅꯣꯡꯃꯗ ꯆꯥꯔꯀꯣꯜ ꯀꯦꯖꯤ 10-20 ꯄꯨꯊꯣꯛꯄꯗꯤ ꯉꯝꯃꯤ, ꯑꯗꯨꯕꯨ ꯐꯥꯏꯅꯥꯟꯁꯤꯌꯦꯜ ꯄ꯭ꯔꯣꯕ꯭ꯂꯦꯝ ꯂꯩꯕ ꯑꯃꯗꯤ ꯃꯦꯟ ꯄꯥꯋꯔ ꯋꯥꯠꯄꯅ ꯌꯥꯝꯅ ꯄꯨꯊꯣꯛꯄꯗꯤ ꯉꯝꯗ꯭ꯔꯤ꯫ ꯆꯥꯔꯀꯣꯜ ꯄꯤꯌꯨ ꯍꯥꯏꯕꯒꯤ ꯗꯤꯃꯥꯟꯗꯤ ꯌꯥꯝꯅ ꯂꯩ, ꯄꯤꯕ ꯉꯝꯗꯕꯇ ꯉꯥꯏꯔꯦ ꯍꯥꯏꯈꯤ꯫ ꯑꯍꯥꯟꯕ ꯍꯧꯕꯗ ꯉꯥꯏꯔꯤꯕꯅꯤꯅ ꯃꯍꯥꯛ ꯑꯃꯗꯤ ꯃꯍꯥꯛꯀꯤ ꯃꯅꯥꯎꯅꯨꯄꯥ ꯒꯨꯞꯇꯒ ꯊꯕꯛ ꯑꯁꯤ ꯇꯧꯃꯤꯟꯅꯔꯤ, ꯂꯦꯕꯔ ꯊꯝꯕꯗꯤ ꯉꯝꯗ꯭ꯔꯤ꯫ ꯀꯩꯔꯣꯏ ꯂꯩꯀꯥꯏꯒꯤ ꯂꯣꯀꯦꯂꯤꯇꯤꯁꯁꯤꯡꯅ ꯃꯩꯇꯥꯟ ꯂꯩꯕ ꯑꯗꯨꯝ ꯂꯥꯛꯏ, ꯀꯦꯖꯤ ꯑꯃꯗ ꯂꯨꯄꯥ 50ꯗ ꯌꯣꯜꯂꯤ, ꯑꯗꯨꯒ ꯃꯩꯇꯥꯟ ꯕꯦꯒ ꯑꯃꯗ ꯂꯨꯄꯥ 650ꯗ ꯌꯣꯜꯂꯤ꯫ ꯃꯈꯥ ꯇꯥꯅ ꯈ꯭ꯋꯥꯏꯔꯝꯕꯟ ꯏꯃꯥ ꯀꯩꯊꯦꯜꯗ ꯆꯥꯛ ꯊꯣꯡꯂꯤꯕ ꯍꯣꯇꯦꯜ ꯇꯧꯔꯤꯕ ꯏꯃꯥꯁꯤꯡꯗꯁꯨ ꯃꯩꯇꯥꯟ ꯄꯤꯅꯕ ꯍꯣꯠꯅꯔꯤ꯫ ꯃꯍꯥꯛꯀꯤ ꯃꯩꯇꯥꯟ ꯄꯨꯊꯣꯛꯄꯒꯤ ꯊꯕꯛ ꯑꯁꯤ ꯍꯦꯟꯅ ꯆꯥꯎꯊꯣꯛꯅꯕ ꯀꯟꯅ ꯍꯣꯠꯅꯔꯤ ꯍꯥꯏꯅꯁꯨ ꯏꯃꯦꯖ TVꯒ ꯎꯅꯕ ꯑꯗꯨꯗ ꯄꯥꯎꯗꯝꯂꯛꯈꯤ꯫ ꯃꯩꯇꯥꯟ ꯁꯦꯝꯕꯗ ꯆꯪꯕ ꯃꯆꯥꯛꯁꯤꯡ, ꯃꯆꯥꯛꯁꯤꯡꯗꯤ ꯋꯥꯏ, ꯋꯦꯁ ꯄꯦꯄꯔ ꯑꯃꯗꯤ ꯑꯇꯥꯅꯤ꯫ ꯃꯥꯔꯆꯤꯌꯁ ꯃꯣꯏꯔꯥꯡꯊꯦꯝ ꯅꯤꯡꯊꯧꯈꯣꯡ ꯃꯪꯒꯣꯜꯉꯥꯟꯕꯤ ꯀꯣꯂꯦꯖꯇ ꯀꯦꯃꯤꯁꯇ꯭ꯔꯤ ꯑꯣꯅꯔꯁꯇ 2012ꯗ ꯒ꯭ꯔꯦꯖꯨꯑꯦꯠ ꯂꯣꯏꯈꯤ꯫ ꯃꯍꯥꯛ ꯍꯧꯖꯤꯛ ꯅꯤꯡꯊꯧꯈꯣꯡ ꯄꯕ꯭ꯂꯤꯛ ꯁ꯭ꯀꯨꯜꯗ ꯁꯥꯏꯟꯁ ꯒ꯭ꯔꯦꯖꯨꯑꯦꯠ ꯇꯤꯆꯔ ꯑꯣꯏꯅ ꯊꯕꯛ ꯇꯧꯔꯤ꯫ ꯆꯍꯤ 10ꯔꯣꯝ ꯑꯣꯖꯥꯒꯤ ꯄ꯭ꯔꯣꯐꯦꯁꯟꯗ ꯂꯩꯔꯕ ꯃꯇꯨꯡ ꯆꯥꯔꯀꯣꯜ ꯁꯦꯝꯕꯒꯤ ꯊꯕꯛ ꯑꯁꯤ ꯍꯧꯔꯛꯈꯤꯕꯅꯤ꯫ ꯍꯧꯈꯤꯕ ꯆꯍꯤ 2022ꯗ ꯔꯥꯖꯁꯊꯥꯟꯗ ꯅꯦꯁꯅꯦꯜ ꯏꯟꯁꯇꯤꯇ꯭ꯌꯨꯠ ꯑꯣꯐ ꯑꯦꯒ꯭ꯔꯤꯀꯜꯆꯔꯦꯜ ꯃꯥꯔꯀꯦꯇꯤꯡꯗ ꯊꯥ 2ꯒꯤ ꯀꯣꯔꯁ ꯇꯝꯕꯁꯨ ꯂꯣꯏꯈꯤ ꯍꯥꯏꯔꯤ꯫ ꯃꯥꯔꯆꯤꯌꯁ ꯃꯣꯏꯔꯥꯡꯊꯦꯝꯅ ꯃꯈꯥ ꯇꯥꯅ ꯍꯥꯏ, ꯑꯀꯣꯏꯕꯒꯤ ꯈꯜ ꯉꯥꯛꯅ ꯊꯝꯅꯕ ꯍꯣꯠꯅꯃꯤꯟꯅꯁꯤ꯫ ꯏꯀꯣ ꯐ꯭ꯔꯦꯟꯂꯤ ꯑꯣꯏꯕ ꯃꯩꯇꯥꯟ ꯑꯁꯤ ꯃꯌꯥꯝꯅꯁꯨ ꯂꯩꯕꯤꯌꯨ꯫ ꯃꯅꯤꯄꯨꯔ ꯑꯁꯤ ꯁꯦꯟꯃꯤꯠꯂꯣꯟꯒꯤ ꯐꯤꯕꯝꯗ ꯌꯥꯝ ꯁꯥꯊꯤꯅ ꯁꯣꯛꯂꯦ꯫ ꯃꯔꯝ ꯑꯗꯨꯅ ꯗꯤꯐꯣꯔꯦꯁꯇꯦꯁꯟ ꯇꯧꯕꯒꯤ ꯃꯍꯨꯠꯇ ꯀꯃꯥꯏꯅ ꯏꯟꯚꯥꯏꯔꯟꯃꯦꯟꯠ ꯀꯟꯒꯗꯒꯦ ꯍꯥꯏꯕ ꯋꯥꯈꯜꯂꯣꯟ ꯊꯝꯕꯒ ꯂꯣꯏꯅꯅ ꯁꯦꯟꯃꯤꯠꯂꯣꯟꯒꯤ ꯐꯤꯕꯝ ꯍꯦꯟꯅ ꯐꯒꯠꯅꯕ ꯍꯣꯠꯅꯃꯤꯟꯅꯁꯤ ꯍꯥꯏꯈꯤ꯫ ꯑꯀꯣꯏꯕꯒꯤ ꯐꯜ ꯀꯥꯏꯍꯟꯗꯅ ꯊꯝꯅꯕ ꯍꯣꯠꯅꯕꯗ ꯃꯥꯔꯆꯤꯌꯁ ꯃꯣꯏꯔꯥꯡꯊꯦꯝꯒꯨꯝꯕ ꯃꯤꯑꯣꯏ ꯀꯌꯥ ꯊꯣꯔꯛꯄ ꯃꯊꯧ ꯇꯥꯔꯤ꯫ ꯎꯗꯒꯤ ꯃꯩꯇꯥꯟ ꯁꯥꯒꯗꯕꯩ ꯁꯔꯨꯛꯄꯨꯗꯤ ꯋꯥꯏꯗꯒꯤ ꯁꯥꯕ ꯌꯥꯒꯗ꯭ꯔꯥ ꯍꯥꯏꯕ ꯈꯣꯡꯊꯥꯡꯁꯤꯗ ꯑꯩꯅ ꯔꯤꯁꯥꯔꯆ ꯇꯧꯖꯔꯛꯄꯅꯦ꯫ ꯑꯩꯅ ꯄꯕ꯭ꯂꯤꯛꯇ ꯍꯥꯏꯖꯅꯤꯡꯕꯗꯤ ꯑꯩꯈꯣꯏꯒꯤ ꯑꯀꯣꯏꯕꯒꯤ ꯈꯜ ꯉꯥꯛꯅ ꯊꯝꯕꯗ ꯃꯌꯥꯝꯅ ꯁꯄꯣꯔꯠ ꯇꯧꯕꯤꯌꯨ ꯑꯃꯁꯨꯡ ꯍꯥꯏꯔꯤꯕ ꯏꯀꯣ ꯐ꯭ꯔꯦꯟꯂꯤ ꯑꯣꯏꯅ ꯄꯨꯊꯣꯛꯆꯔꯤꯕ ꯃꯩꯇꯥꯟꯁꯤ ꯄꯨꯊꯣꯔꯛꯄ ꯃꯇꯝꯗ ꯃꯌꯥꯝꯅꯁꯨ ꯁꯄꯣꯔꯠ ꯇꯧꯕꯤꯔꯛꯎ ꯑꯃꯁꯨꯡ ꯑꯩꯈꯣꯏꯒꯤ ꯑꯀꯣꯏꯕꯒꯤ ꯈꯜꯁꯤ ꯉꯥꯛꯅ ꯊꯝꯕꯗ ꯃꯌꯥꯝ ꯄꯨꯟꯅ ꯆꯪꯉꯒ ꯃꯇꯦꯡ ꯄꯥꯡꯃꯤꯟꯅꯁꯤ ꯑꯃꯁꯨꯡ ꯑꯩꯅ ꯄꯨꯊꯣꯛꯆꯔꯤꯕ ꯃꯩꯇꯥꯟꯁꯤ ꯐꯥꯏꯅꯥꯟꯁꯤꯌꯦꯜ ꯑꯣꯏꯅꯁꯨ ꯌꯥꯝꯅ ꯂꯦꯛ ꯑꯣꯏ, ꯑꯗꯨꯅ ꯌꯥꯝꯅ ꯃꯥꯁ ꯑꯣꯏꯅ ꯄꯨꯊꯣꯛꯄ ꯉꯝꯗꯦ꯫ ꯑꯗꯨꯅ ꯃꯌꯥꯝꯅꯁꯨ ꯅꯨꯡꯁꯤꯕꯤꯗꯨꯅ ꯑꯗꯨꯝ ꯀꯟꯇ꯭ꯔꯤꯕ꯭ꯌꯨꯁꯟ ꯑꯗꯨꯝ ꯁꯄꯣꯔꯠ ꯇꯧꯕꯤꯔꯣ꯫ ꯃꯇꯥꯡ ꯑꯁꯤꯗ ꯅꯨꯡꯊꯤꯜꯒꯤ ꯄꯥꯎ ꯁꯟꯗꯣꯛꯆꯕ ꯂꯣꯏꯁꯤꯟꯖꯔꯦ꯫ MSTV ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫